ꯍꯥꯏ ꯃꯌꯥꯝ, ꯃꯌꯥꯝ ꯑꯍꯥꯟꯕꯃꯛꯇꯗ ꯃꯌꯥꯝꯕꯨ ꯇꯔꯥꯝꯅ ꯑꯣꯛꯆꯔꯤ꯫ ꯑꯩ ꯚꯤꯗꯤꯑꯣꯁꯨ ꯌꯥꯝ ꯇꯣꯏꯅ ꯑꯩ ꯊꯥꯡꯒꯠꯂꯛꯄ ꯉꯝꯗ꯭ꯔꯦ꯫ ꯑꯗꯣ ꯃꯌꯥꯝ ꯑꯗꯨꯝ ꯁꯞꯄꯣꯔꯠꯇꯤ ꯑꯗꯨꯝ ꯇꯧꯕꯤꯌꯨ꯫ ꯑꯗꯣ ꯃꯌꯥꯝ, ꯑꯩ ꯔꯤꯌꯦꯛꯁꯟ ꯚꯤꯗꯤꯑꯣ ꯑꯃ ꯑꯩ ꯍꯥꯞꯆꯔꯛꯀꯦ, ꯃꯌꯥꯝ ꯌꯦꯡꯃꯤꯟꯅꯁꯦ, ꯀꯔꯤ ꯀꯃꯥꯏꯅ ꯇꯧꯕꯅꯣ ꯍꯥꯏꯕꯗꯣ ꯃꯌꯥꯝ꯫ ꯑꯣ, ꯖꯨꯁꯅꯦ꯫ ꯃꯣꯏꯒꯤ ꯆꯩ ꯊꯤꯡꯖꯤꯟꯕꯤꯗꯣ ꯊꯛꯎꯅꯨ, ꯄꯦꯛ ꯀꯥꯏꯔꯗꯤ꯫ ꯀꯥꯏꯗꯕ ꯊꯛꯎ꯫ ꯍꯧꯖꯤꯛꯀꯥꯟꯒꯤ ꯅꯣꯏꯒꯤ ꯍꯤꯗꯥꯛ ꯃꯌꯥꯝ ꯌꯥꯟꯁꯤꯜꯂ ꯄꯪꯊꯔꯗꯤ ꯇꯨꯝꯃꯗꯤ ꯃꯥꯡꯖꯔꯦ꯫ ꯃꯌꯥꯝ, ꯍꯧꯖꯤꯛꯀꯤ ꯑꯩꯈꯣꯏꯒꯤ ꯏꯃꯥꯗꯨꯅ ꯍꯥꯏꯔꯤꯕꯗꯨ, ꯑꯩꯈꯣꯏꯒꯤ ꯏꯟꯈꯠꯂꯛꯂꯤꯕ ꯑꯩꯈꯣꯏꯒꯤ ꯏꯆꯟꯁꯤꯡꯗ ꯃꯔꯨꯑꯣꯏꯅ ꯑꯩ ꯍꯥꯏꯖꯒꯦ, ꯏꯆꯦꯗꯤ ꯍꯥꯏꯖꯔꯣꯏꯒꯦ꯫ ꯍꯣꯏ, ꯏꯆꯦ ꯑꯔꯤꯕꯁꯨ ꯃꯌꯥꯝ ꯂꯩꯔꯤꯀꯣ ꯂꯩꯕꯕꯨꯗꯤ, ꯑꯗꯣ ꯏꯆꯦ ꯏꯆꯟ ꯍꯥꯏꯔꯒꯦ꯫ ꯃꯈꯣꯏ ꯃꯌꯥꯝꯗ ꯑꯩ ꯗꯦꯗꯤꯀꯦꯠ ꯇꯧꯖꯒꯦ꯫ ꯌꯥꯝꯅ ꯆꯨꯝꯕ ꯋꯥꯐꯝꯅꯤ ꯏꯃꯥꯁꯤꯅ ꯍꯥꯏꯔꯤꯕꯁꯦ꯫ ꯑꯗꯣ ꯑꯩꯈꯣꯏꯒꯤ ꯔꯦꯁꯇꯨꯔꯦꯟꯗꯒꯨꯝꯕ, ꯑꯗꯒꯤ ꯀꯔꯤꯒꯨꯝꯕ ꯑꯩꯈꯣꯏꯒꯤ ꯈꯤꯇꯪ ꯀꯩꯅꯣ ꯇꯧꯕ ꯃꯐꯝ ꯑꯃꯗ, ꯐꯥꯁ ꯐꯨꯗꯀꯨꯝꯕ ꯑꯃꯗ ꯆꯪꯕ ꯃꯇꯝꯗ, ꯑꯩꯈꯣꯏꯒꯤ ꯀꯔꯤꯒꯨꯝꯕ ꯄꯦꯛ ꯀꯥꯏꯕ ꯑꯩꯈꯣꯏꯒꯤ ꯖꯨꯁꯀꯨꯝꯕ ꯑꯣꯏꯔꯝꯕ ꯇꯥꯔꯒꯗꯤ ꯃꯗꯨꯗꯨꯃ ꯌꯨꯁ ꯇꯧꯕꯤꯔꯅꯨ꯫ ꯃꯔꯝꯗꯤ ꯏꯃꯥꯅ ꯍꯧꯖꯤꯛ ꯍꯥꯏꯔꯤꯕ ꯄꯣꯠꯁꯦ ꯁꯨꯡꯁꯣꯏ ꯁꯣꯏꯗꯅ ꯇꯥꯒꯅꯤ, ꯑꯋꯥꯐꯝꯗ ꯇꯥꯒꯅꯤ꯫ ꯑꯣꯀꯦ ꯃꯌꯥꯝ, ꯃꯊꯪꯒꯤ ꯑꯃꯨꯛ ꯚꯤꯗꯤꯑꯣ ꯑꯩ ꯊꯥꯡꯒꯠꯆꯔꯛꯀꯦ, ꯑꯃꯨꯛ ꯌꯦꯡꯃꯤꯟꯅꯁꯤ ꯃꯌꯥꯝ꯫ ꯕꯣꯔ ꯃꯃꯥꯟꯅꯕꯁꯨ ꯌꯥꯝꯃꯦꯕꯀꯣ, ꯍꯥꯏꯗꯤ ꯑꯩꯈꯣꯏ ꯏꯆꯤꯟ ꯏꯅꯥꯎ ꯌꯥꯝ ꯅꯨꯡꯁꯤꯕ ꯏꯇꯥꯎ ꯉꯥꯛꯇꯅꯤꯅ꯫ ꯑꯗꯨꯗ ꯉꯁꯤꯒꯤ ꯕꯣꯔꯁꯦ ꯑꯩꯈꯣꯏ ꯏꯇꯥꯎꯁꯦ ꯎꯔꯔꯣꯏꯕ, ꯍꯥꯏꯗꯤ ꯃꯤꯡꯁꯦꯟꯁꯤꯒ ꯕꯣꯔꯁꯤꯒ, ꯃꯤꯡꯁꯦꯟꯒꯤ ꯃꯤ ꯑꯍꯨꯝꯒꯤ ꯃꯤꯡꯁꯦꯟꯅꯦꯕ ꯃꯥꯅ ꯄꯨ ꯂꯥꯛꯏꯁꯦ ꯃꯇꯣꯝꯇꯒꯤ꯫ ꯑꯗꯨꯅ ꯎꯗ꯭ꯔꯦꯕ꯫ ꯁꯤ ꯑꯩ ꯂꯦꯞꯄꯒꯤ ꯎꯕꯅꯤꯀꯣ, ꯁꯤ ꯐꯝꯕꯒꯤ ꯚ꯭ꯌꯨꯗ ꯑꯣꯏꯔꯒꯗꯤ ꯁꯤꯅꯦꯕ, ꯐꯝꯕꯩꯗ ꯁꯤꯅꯦꯕ꯫ ꯎꯗ꯭ꯔꯦꯕ꯫ ꯃꯌꯥꯝ, ꯍꯧꯖꯤꯛꯀꯤ ꯑꯩꯈꯣꯏꯒꯤ ꯕꯣꯔ ꯃꯃꯥꯟꯅꯕꯒꯤ ꯑꯩꯈꯣꯏꯒꯤ ꯃꯤꯡꯁꯦꯟ ꯍꯥꯏꯇꯥꯔꯦ, ꯂꯨꯍꯣꯡꯕꯒꯤ ꯃꯤꯡꯁꯦꯟ꯫ ꯑꯩꯗꯤ ꯑꯗꯨꯃꯥꯏꯅ ꯆꯥꯎꯕ ꯄꯨꯟꯁꯤꯒꯤ ꯑꯃꯨꯛ ꯐꯥꯎꯕ ꯎꯖꯗ꯭ꯔꯤ, ꯉꯁꯤꯅ ꯑꯍꯥꯟꯕꯅꯤ꯫ ꯑꯗꯣ ꯃꯁꯤꯒꯤ ꯃꯤꯡꯁꯦꯟ ꯈꯨꯐꯨꯁꯦ ꯑꯗꯨꯝ ꯇꯧꯕ ꯌꯥꯕ ꯑꯗꯨꯒꯨꯝꯕ ꯃꯑꯣꯡ ꯑꯃꯅꯤ꯫ ꯍꯥꯏꯕꯗꯤ ꯃꯃꯥꯟꯅꯕꯁꯤꯡꯁꯨ ꯑꯗꯨꯝ ꯌꯦꯡꯖꯕ ꯌꯥꯔꯅꯤ, ꯃꯥꯁꯨ ꯑꯗꯨꯝ ꯌꯦꯡꯕ ꯌꯥꯔꯅꯤ꯫ ꯑꯦꯅꯤꯋꯦ, ꯌꯥꯝ ꯊꯤꯅ ꯅꯨꯡꯉꯥꯏꯖꯩ ꯁꯤꯒꯨꯝꯕ ꯑꯅꯧꯕ ꯇꯧꯔꯛꯄꯁꯦ꯫ ꯑꯗꯨꯕꯨ ꯀꯥ ꯍꯦꯟꯅ ꯐꯠꯇꯕ ꯄꯣꯠꯇꯗꯤ ꯇꯧꯕꯤꯔꯛꯀꯅꯨ ꯍꯥꯏꯕ ꯋꯥꯐꯝꯁꯦ ꯑꯩ ꯊꯝꯖꯒꯦ꯫ ꯑꯗꯨꯒ ꯃꯌꯥꯝ, ꯃꯈꯥ ꯇꯥꯔꯛꯄ ꯚꯤꯗꯤꯑꯣꯁꯤꯗꯤ ꯑꯩꯒꯤ ꯑꯣꯏꯕ ꯁꯨꯝ ꯃꯇꯦꯛ ꯑꯃ ꯁꯨꯝ ꯌꯦꯡꯃꯤꯟꯅꯁꯤ ꯍꯥꯏꯗꯨꯅ ꯑꯩ ꯃꯈꯥ ꯁꯝꯊꯖꯔꯛꯀꯦ꯫ ꯃꯌꯥꯝ ꯅꯨꯡꯉꯥꯏ ꯅꯨꯡꯉꯥꯏꯇꯦ ꯑꯗꯨꯝ ꯀꯩꯅꯣ ꯇꯧꯕꯤꯌꯨ, ꯌꯦꯡꯕꯤꯌꯨ, ꯁꯞꯄꯣꯔꯠ ꯇꯧꯕꯤꯌꯨ ꯍꯥꯏꯕ ꯋꯥꯐꯝꯁꯦ ꯊꯝꯖꯒꯦ ꯃꯌꯥꯝ꯫ Thank you. ꯑꯩꯈꯣꯏ ꯑꯉꯥꯡ ꯌꯣꯟꯖꯔꯤꯀꯣ ꯃꯌꯥꯝ, ꯑꯉꯥꯡ ꯌꯣꯟꯖꯔꯤ, ꯑꯉꯥꯡ ꯌꯣꯟꯖꯔꯤ꯫ ꯇꯣꯝꯕꯤ ꯌꯦꯡꯉꯣ ꯇꯨ, ꯑꯉꯥꯡ ꯌꯣꯟꯖꯔꯤ꯫ ꯑꯩꯈꯣꯏ ꯍꯧꯖꯤꯛ ꯑꯉꯥꯡ ꯌꯣꯟꯖꯔꯤꯀꯣ, ꯑꯉꯥꯡ ꯂꯩꯕꯤꯅꯤꯡꯕ ꯂꯩꯔꯒꯗꯤ ꯂꯥꯛꯄꯤꯔꯣ꯫ ꯑꯉꯥꯡ ꯌꯣꯟꯖꯔꯤ ꯇꯨ꯫ ꯕꯨꯕꯣꯛ, ꯅꯪ ꯑꯉꯥꯡ ꯂꯩꯒꯗ꯭ꯔꯣ? ꯕꯣꯕꯣꯛ ꯄꯨꯔꯅꯤꯃꯥ, ꯅꯪ ꯑꯉꯥꯡ ꯂꯩꯒꯗ꯭ꯔꯣ? ꯂꯩꯒꯦ, ꯂꯩꯒꯦ꯫ ꯑꯦ, ꯂꯩꯒꯦꯍꯦ꯫ ꯕꯣꯕꯣꯛꯇ ꯄꯤꯊꯣꯛꯑꯝꯃꯁꯤꯔꯥ? ꯍꯥ? ꯌꯥꯗꯦ, ꯌꯥꯗꯦ, ꯌꯥꯗꯦ ꯍꯥꯏꯌꯣ ꯑꯗꯨꯗꯤ ꯑꯝꯇ꯫ ꯌꯥꯗꯦ ꯍꯥꯏꯌꯣ꯫ ꯌꯥꯗꯦ ꯍꯥꯏꯌꯣ ꯑꯝꯇ꯫ ꯑꯩꯈꯣꯏ ꯁꯟꯖꯦꯟꯕꯝꯒꯤ ꯚ꯭ꯌꯨ꯫ ꯍꯥ? ꯀꯥꯏ ꯆꯠꯁꯦ ꯍꯥꯏꯅꯣ? ꯚꯤꯗꯤꯑꯣ ꯀꯥꯞꯁꯤ ꯂꯥ꯫ ꯂꯥ, ꯂꯥ, ꯂꯥ꯫ ꯑꯉꯥꯡ ꯃꯆꯥ ꯐꯖꯅ ꯃꯊꯧ ꯄꯥꯡꯊꯣꯛꯄ ꯌꯥꯔꯅꯤ ꯅ꯭ꯌꯨ ꯌꯔꯗꯗꯤ ꯃꯁꯤ ꯑꯅꯤꯁꯦ꯫ ꯇꯧꯔꯦ꯫ ꯁꯣꯝ ꯕꯣꯛꯆꯥ ꯂꯩꯔꯦ꯫ ꯂꯩꯔꯦ꯫ ꯂꯣꯏ ꯂꯩꯔꯦ꯫ ꯁꯤꯅ ꯑꯩꯈꯣꯏꯒꯤ ꯃꯃꯥꯁꯦ ꯀꯗꯥꯏꯗ ꯂꯩꯈ꯭ꯔꯕꯅꯣ? ꯃꯥꯡꯈ꯭ꯔꯦꯕ꯫ ꯑꯉꯥꯡꯁꯦ ꯑꯝꯇ ꯄꯤꯔꯝꯒꯦ ꯇꯧꯕꯅꯦꯕ꯫ ꯁꯦ, ꯕꯣꯕꯣꯛꯅ ꯑꯉꯥꯡꯁꯤ ꯂꯧꯍꯧꯔꯒꯦꯔꯣ? ꯕꯣꯕꯣꯛ ꯂꯧꯍꯧꯔꯒꯦ꯫ ꯌꯥꯗꯦꯌꯦ꯫ ꯑꯁ, ꯑꯩꯈꯣꯏ ꯕꯣꯕꯣꯛ ꯄꯨꯔꯅꯤꯃꯥꯒꯤ ꯑꯇꯦꯛꯄ ꯑꯊꯨꯝꯕ ꯍꯩ ꯌꯥꯝ ꯌꯣꯜꯂꯦꯍꯦ꯫ ꯏꯃꯥ, ꯏꯃꯥ꯫ ꯏꯃꯥ, ꯇꯨ, ꯏꯁ, ꯌꯥꯝ ꯌꯣꯜꯂꯦ, ꯇꯨ, ꯑꯁ꯫ ꯁꯤꯗꯤ ꯂꯩꯅꯤꯡ ꯂꯩꯅꯤꯡꯕ ꯍꯋꯥꯏꯖꯥꯔꯗꯒꯤ ꯍꯦꯟꯕ꯫ ꯂꯣꯏ ꯂꯩꯔꯦ, ꯍꯋꯥꯏꯖꯥꯔ, ꯊꯧꯔꯥꯅꯤꯒꯤ ꯍꯋꯥꯏꯖꯥꯔ ꯂꯩꯔꯦ꯫ ꯑꯗꯒꯤ ꯂꯩꯔꯦ, ꯇꯨ, ꯕꯣꯔꯥ ꯇꯧꯕ ꯌꯥꯕ, ꯄꯥꯛꯅꯝ ꯇꯧꯕ ꯌꯥꯕ ꯂꯣꯏ ꯂꯩꯔꯦ꯫ ꯄꯨꯛꯆꯣꯏ ꯂꯩꯔꯦ꯫ ꯑꯗꯒꯤ ꯌꯣꯡꯆꯥꯛꯁꯨ ꯂꯩꯔꯦ꯫ ꯂꯣꯏ ꯑꯦꯕꯥꯏꯂꯦꯕꯜ ꯑꯣꯏꯔꯦꯍꯦ ꯃꯌꯥꯝ꯫ ꯈꯨꯗꯤꯡꯃꯛ ꯍꯋꯥꯏ ꯑꯇꯤꯡꯕꯁꯨ ꯂꯩꯔꯦ, ꯃꯪꯒꯜ ꯑꯇꯤꯡꯕ ꯂꯩꯔꯦ, ꯂꯩꯔꯦ꯫ ꯀꯣꯕꯤ ꯂꯩꯔꯦ꯫ ꯑꯗꯨꯒ ꯁꯤꯅ ꯂꯥꯏꯟ ꯒꯥꯔꯤ ꯀꯟꯅ ꯊꯧꯔꯛꯏ ꯍꯧꯖꯤꯛ꯫ ꯅꯪ ꯀꯩꯅꯣ? ꯀꯩ ꯂꯩꯒꯦ ꯍꯥꯏꯅꯣ? ꯍꯥ? ꯁꯤ ꯂꯩꯁꯦ ꯍꯥꯏꯔꯣ? ꯍꯥ? ꯑꯄꯥꯝꯕ ꯑꯃ ꯈꯜꯂꯣ꯫ ꯁꯤ ꯂꯧꯔꯒꯦꯔꯥ? ꯁꯤ ꯂꯧꯔꯒꯦꯔꯥ? ꯁꯤ ꯂꯧꯔꯣ꯫ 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 ꯑꯩ, ꯌꯥꯗꯦ, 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 ꯌꯥꯗꯦ꯫ ꯌꯥꯗꯦ꯫ ꯁꯤꯗ ꯅꯝꯃꯣꯌꯦ꯫ ꯁꯤ ꯕꯣꯕꯣꯛꯇ ꯅꯝꯃꯣꯌꯦ꯫ ꯁꯤ ꯕꯣꯕꯣꯛꯇ ꯅꯝꯃꯣꯌꯦ꯫ ꯃꯌꯥꯝ ꯌꯥꯎ ꯂꯩꯇꯦ ꯃꯣꯏ ꯕꯣꯕꯣꯛ ꯍꯣꯏ꯫ ꯍꯥꯎ, ꯍꯥꯎ, ꯍꯥꯎ꯫ ꯀꯩ ꯂꯩꯗꯨꯕ? ꯕꯣꯕꯣꯛ, ꯁꯤ ꯑꯃ ꯊꯠꯂꯨ ꯂꯥꯎꯁꯦ꯫ ꯕꯣꯕꯣꯛ, ꯍꯨꯏꯗ꯭ꯔꯣꯝꯒꯤ ꯕꯣꯕꯣꯛ꯫ ꯕꯣꯕꯣꯛ, ꯁꯤ ꯑꯃ ꯊꯠꯄꯤꯌꯨꯁꯦ꯫ ꯑꯩꯒꯤꯁꯦ ꯑꯩꯉꯣꯟꯗ ꯅꯄꯥ ꯅꯝꯁꯤꯜꯂꯛꯀꯅꯤ, ꯑꯩꯉꯣꯟꯗ ꯌꯦꯡꯉꯣ꯫ ꯅꯝꯃꯣꯏ, ꯅꯝꯃꯣꯏꯁꯦ, ꯂꯥꯎꯁꯦ, ꯅꯝꯃꯣꯏꯁꯦ꯫ ꯅꯦꯅꯦꯗꯤ ꯁ꯭ꯀꯨꯜ ꯆꯠꯂꯤ ꯇꯨ꯫ ꯑꯃ ꯂꯣꯠꯈ꯭ꯔꯦ ꯀꯩꯅꯣ? ꯑꯃ ꯀꯥꯏ ꯂꯩꯈ꯭ꯔꯒꯦ? ꯅꯝꯕꯤꯔꯤꯅꯦ꯫ ꯃꯦꯃꯣꯔꯤ ꯃꯦꯀꯤꯡ ꯑꯅ ꯑꯃ ꯚꯤꯂꯦꯖ ꯂꯥꯏꯐ ꯑꯃ ꯂꯥꯛꯑꯦ꯫ ꯁꯥꯏꯀꯜꯒ ꯅꯥꯟꯅ ꯊꯧꯗꯗ꯭ꯔꯣ? ꯑꯃꯁꯨ ꯊꯧꯔꯦ ꯁꯦ꯫ ꯄ꯭ꯔꯦꯡꯒ ꯅꯥꯟꯅ ꯇꯧꯊꯕꯩ ꯚꯤꯗꯤꯑꯣꯒ ꯁꯦꯝꯊꯒꯗꯕꯅꯤ, ꯈꯤꯜꯂ ꯇꯨꯃꯤꯟꯅ꯫ ꯑꯩꯈꯣꯏ ꯂꯝꯁꯤ ꯌꯥꯕꯅꯤꯅ꯫ ꯊꯕꯛ ꯆꯠꯂꯦ? ꯑꯁ, ꯌꯥꯝ ꯊꯧꯔꯛꯏꯗ, ꯁꯥꯏꯀꯜ ꯑꯃꯁꯨ ꯊꯧꯔꯛꯏ꯫ ꯁꯤ ꯃꯇꯦꯛ ꯑꯃꯒ ꯅꯝꯒꯦ꯫ ꯕꯣꯕꯣꯛ ꯀꯥꯏ ꯀꯣꯏꯔꯨꯏꯅꯣꯅꯦ? ꯑꯁ, ꯚꯤꯗꯤꯑꯣ ꯅꯠꯇꯦ, ꯔꯦꯀꯣꯔꯗꯤꯡ ꯇꯧꯕꯅꯦ꯫ ꯑꯁ, ꯏꯃꯥꯏ ꯄꯦꯝꯃ, ꯌꯥꯝ ꯊꯧꯏꯍꯦ꯫ ꯑꯁ, ꯁꯤꯅ ꯕꯣꯕꯣꯛ ꯄꯨꯔꯅꯤꯃꯥꯒꯤ ꯗꯨꯀꯥꯟꯁꯦ ꯃꯤ ꯃꯌꯥꯝ ꯌꯣꯝꯃꯦꯍꯦ꯫ ꯋꯥꯎ꯫ ꯑꯁ, ꯌꯦꯡꯉꯨ꯫ ꯍꯟꯗꯛ ꯀꯩꯅꯣꯒꯤ ꯆꯞ ꯆꯥꯅꯤꯍꯦ꯫ ꯏꯃꯩ, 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 ꯅ꯭ꯌꯨ ꯌꯔꯒꯤ ꯍꯟꯗꯛ ꯆꯞ ꯆꯥꯔꯦ꯫ ꯃꯊ꯭ꯔꯣꯛ ꯀꯥꯕꯤꯒ ꯌꯥꯎꯔꯦꯍꯦ꯫ ꯏꯃꯩ, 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 ꯏꯃꯩ꯫ ꯐꯖꯅ ꯍꯥꯎꯔꯗꯕꯅꯤ ꯁꯦ꯫ ꯏꯃꯩ, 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 ꯏꯃꯩ꯫ ꯀꯣꯀꯣ ꯅꯠꯇꯦ, ꯕꯤꯕꯤꯅꯤ꯫ ꯋꯥꯎ꯫ ꯋꯥꯎ꯫ ꯁꯤꯅ ꯑꯩꯈꯣꯏ ꯆꯦꯆꯦ꯫ ꯆꯦꯆꯦ ꯑꯝꯇ ꯅꯝꯒꯦꯁꯦ꯫ ꯑꯩꯈꯣꯏ ꯆꯦꯆꯦ ꯍꯦꯟꯊꯣꯏ꯫ ꯆꯦꯆꯦ, ꯅꯪ ꯉꯁꯥꯏ ꯀꯥꯏ ꯁꯥꯟꯅꯔꯨꯏꯅꯣ? ꯅꯦꯅꯦ ꯍꯣꯏꯒꯤ ꯃꯥꯡꯒꯣꯟꯗ꯫ ꯅꯦꯅꯦ ꯃꯥꯡꯒꯣꯟꯗ ꯁꯥꯟꯅꯔꯨꯏꯕ? ꯀꯩ ꯍꯥꯏ ꯁꯥꯟꯅꯔꯨꯏꯕ? ꯕꯣꯜ ꯂꯝꯒꯤ꯫ ꯑꯣ, ꯂꯝꯒꯤ ꯁꯥꯟꯅꯔꯨꯏꯕ? ꯉꯥꯅꯨ ꯐꯖ ꯐꯖꯕ ꯂꯩꯌꯦ꯫ ꯏꯃꯥ꯫ ꯕꯤꯕꯤ, ꯕꯤꯕꯤ꯫ ꯐꯖꯩꯍꯦ꯫ ꯁꯥꯖꯨ ꯁꯤ ꯑꯝꯇ ꯀꯤꯁꯟꯕꯤꯌꯨ꯫ ꯀꯩꯅꯣ ꯑꯗꯨꯕꯣ? ꯏꯃꯥ꯫ ꯁꯤꯅ, ꯁꯤ, ꯅꯪ ꯅꯃꯤꯡ ꯀꯩ ꯀꯧꯏ? ꯇꯣꯔꯦꯉꯥꯝꯕ꯫ ꯇꯣꯔꯦꯉꯥꯝꯕ꯫ ꯅꯪ ꯀꯩ ꯁ꯭ꯀꯨꯜ ꯇꯝꯃꯤ? ꯀꯤꯠꯇ꯫ ꯀꯤꯠꯇ꯫ ꯅꯪꯗꯤ? ꯍꯥ? ꯅꯪ ꯀꯥꯏ ꯇꯝꯃꯤ? ꯑꯩ ꯀꯤꯠꯇ꯫ ꯀꯤꯠꯇ꯫ ꯀꯀꯥ, ꯅꯪ ꯀꯥꯏ ꯇꯝꯃꯤ? ꯔꯇꯟ ꯀꯨꯃꯥꯔ ꯃꯦꯃꯣꯔꯤꯌꯦꯜ ꯁ꯭ꯀꯨꯜꯗ꯫ ꯔꯇꯟ ꯀꯨꯃꯥꯔ ꯃꯦꯃꯣꯔꯤꯌꯦꯜ, ꯍꯥꯏꯕꯗꯤ ꯑꯁꯝꯕꯤꯗ RM꯫ RM꯫ RM school. ꯅꯪ ꯀꯥꯏ ꯇꯝꯃꯤ, ꯀꯥꯝꯆꯥ? ꯗꯥꯏꯃꯟꯗ꯫ ꯗꯥꯏꯃꯟꯗ꯫ ꯑꯠꯆꯥ, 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 ꯑꯠꯆꯥ꯫ ꯍꯦꯟꯊꯣꯏ, ꯊꯝꯃꯨꯔꯣ ꯌꯥꯔꯦ꯫ ꯍꯌꯦꯡ ꯀꯩꯅꯣ ꯇꯧꯅꯕ꯫ ꯅꯪ ꯀꯩ ꯁ꯭ꯀꯨꯜ ꯇꯝꯃꯤ? Diamond. What is the name of your school? The name of my school is Diamond Academy. ꯑꯠꯆꯥ, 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 ꯑꯠꯆꯥ꯫ ꯑꯩꯗꯤꯅꯦ, ꯊꯣꯔꯒꯤ ꯁ꯭ꯀꯨꯜꯗ ꯑꯩꯗꯤ꯫ ꯊꯣꯔꯒꯤ ꯁ꯭ꯀꯨꯜꯗ? ꯊꯣꯔ ꯀꯥꯏ ꯇꯝꯒꯦ? ꯊꯣꯔꯒꯤ ꯁꯤꯡ ꯊꯨꯝꯕꯗ ꯂꯩꯕꯗꯣ꯫ ꯑꯠꯆꯥ, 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 ꯑꯠꯆꯥ꯫ ꯍꯩꯁ! ꯇꯣꯝꯊꯤꯟ ꯀꯦꯃꯦꯔꯣꯟ꯫ ꯇꯣꯝꯊꯤꯟ ꯀꯦꯃꯦꯔꯣꯟ꯫ ꯑꯁꯤꯁꯨ ꯀꯥꯏ ꯇꯝꯃꯤ? ꯇꯣꯝꯊꯤꯟ ꯀꯦꯃꯦꯔꯣꯟ꯫ ꯀꯤꯠꯇ꯫ ꯑꯠꯆꯥ꯫ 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 ꯁꯛꯀꯥ, ꯃꯥꯏꯗ ꯁꯛꯀꯥ ꯇꯧꯔꯦ꯫ ꯃꯥꯏꯗ ꯁꯛꯀꯥ ꯇꯧꯔꯦ꯫ ꯍꯩ, ꯁꯛꯀꯥ꯫ ꯑꯃꯨꯛꯀ ꯇꯧꯔꯣ꯫ ꯎꯏ, ꯁꯤꯗꯤ꯫ ꯃꯃꯥꯏ ꯄꯥꯅꯤ꯫ ꯈꯤꯇꯪ ꯂꯥꯞꯊꯣꯛꯑ ꯂꯩꯌꯣ꯫ ꯃꯌꯥꯝ, ꯐꯥꯏꯇꯔ ꯖꯦꯠꯅꯦ ꯑꯩꯒꯤ꯫ Fighter jet. Fighter ꯉꯥꯛꯇꯅꯦ꯫ ꯐꯥꯏꯇꯔ 10 ꯑꯣꯜꯂꯦ꯫ ꯕ꯭ꯂꯦꯛ ꯀꯂꯔ ꯉꯥꯛꯇꯅꯦ꯫ ꯐꯥꯏꯇꯔ 10꯫ ꯁꯤꯅꯁꯨ ꯅꯠꯇꯦꯀꯣ, ꯂꯣꯏꯕ ꯅꯠꯇꯦꯀꯣ꯫ ꯑꯁꯣꯝ ꯅꯥꯀꯟꯗꯁꯨ ꯑꯩ ꯂꯩꯔꯤ, ꯑꯩ ꯎꯠꯂꯛꯀꯦ ꯑꯃꯨꯛ꯫ ꯐꯥꯏꯇꯔ, ꯁꯤꯁꯨ ꯐꯥꯏꯇꯔ ꯉꯥꯛꯇꯅꯤ꯫ ꯁꯤꯅ ꯃꯄꯤ ꯑꯉꯥꯡꯕꯤ ꯐꯥꯏꯇꯔ꯫ ꯁꯤꯅ ꯑꯃꯨꯛ ꯆꯥꯎꯔꯦꯀꯣ, ꯁꯤꯅ ꯈꯔ ꯆꯥꯎꯈꯠꯂꯦ꯫ ꯁꯤꯅ 7 ꯗꯦ, 10 ꯗꯦ ꯑꯃꯨꯛ ꯃꯥꯅ ꯈꯤꯇꯪ ꯑꯦꯗꯚꯥꯟꯁ ꯑꯣꯏꯈꯤꯕꯒꯤꯅꯤꯀꯣ, ꯃꯥꯅ ꯈꯔ ꯑꯃꯨꯛ ꯆꯥꯎꯔꯤꯁꯤꯅ꯫ ꯁꯤꯅ ꯈꯣꯠꯂꯒ ꯆꯥꯕ ꯍꯩꯔꯦ, ꯑꯃꯁꯤꯅ ꯍꯩꯐꯥꯠꯇ꯭ꯔꯤ꯫ ꯗꯃꯥ ꯑꯃ ꯂꯩ ꯌꯥꯅꯤ ꯑꯩꯒꯤ꯫ ꯈꯤꯇꯪ ꯆꯥꯎꯔꯒ ꯄꯥꯝꯕꯤꯕꯁꯤꯡ ꯑꯗꯨꯝ ꯀꯟꯇꯦꯛ ꯇꯧꯕꯤꯔꯛꯄ ꯌꯥꯒꯅꯤ꯫ ꯄꯥꯝꯃꯒꯁꯨ ꯑꯗꯨꯝ ꯀꯟꯇꯦꯛ ꯅꯝꯕꯔ ꯄꯥꯝꯃꯒꯗꯤ ꯍꯣꯔꯦꯟ ꯀꯃꯦꯟꯇ ꯑꯗꯨꯝ ꯊꯥꯗꯕꯤꯔꯝꯃꯣ, ꯑꯩ ꯁꯣꯏꯗꯅ ꯑꯩ ꯍꯟꯖꯔꯛꯀꯦ꯫ ꯃꯌꯥꯝ, ꯁꯤꯁꯨ ꯑꯩꯒꯤ ꯉꯥꯛꯇꯅꯦ꯫ ꯁꯤꯁꯨ ꯑꯩꯒꯤ ꯉꯥꯛꯇꯅꯦ꯫ ꯃꯆꯤꯟꯖꯥꯛ ꯄꯤꯖꯕ ꯂꯥꯛꯏꯅꯦ꯫ ꯐꯖꯔꯕꯅꯦ, ꯌꯣꯟꯕ ꯌꯥꯕ ꯌꯥꯎꯔꯕꯅꯦ꯫ ꯍꯟꯗꯛ ꯅ꯭ꯌꯨ ꯌꯔꯗꯗꯤ ꯌꯣꯟꯕ ꯌꯥꯕ ꯈꯔ ꯌꯥꯎꯔꯦ꯫ ꯑꯄꯥꯝꯕꯁꯤꯡ ꯑꯗꯨꯝ ꯑꯣꯔꯗꯔ ꯇꯧꯕꯤꯔꯛꯑꯣ꯫ ꯁꯣꯝ ꯅꯥꯀꯟꯗꯁꯨ ꯂꯩ, ꯁꯤ ꯃꯆꯥ ꯈꯔ ꯊꯥꯒꯠꯂꯛꯏꯕꯅꯦ ꯑꯃꯨꯛ ꯁꯣꯝ ꯅꯥꯀꯟꯗꯁꯨ꯫ ꯑꯗꯨꯒ ꯁꯂꯦ꯫ ꯑꯗꯨꯒ ꯁꯤꯁꯤꯅ ꯐꯥꯏꯇꯔ, ꯑꯩꯅ ꯃꯈꯥꯗ ꯂꯩ ꯍꯥꯏꯕꯗꯣ, ꯐꯥꯏꯇꯔ ꯃꯥꯄꯟꯅꯦ꯫ ꯁꯤꯁꯨ ꯈꯔ ꯆꯥꯎꯈꯠꯂꯛꯑꯕꯅꯦ꯫ ꯁꯤꯁꯤꯅ ꯈꯔ ꯆꯥꯎꯕ ꯃꯔꯣꯟꯅꯦ꯫ ꯉꯁꯥꯏ ꯑꯩꯅ ꯑꯍꯥꯟꯕꯗ ꯎꯠꯂꯛꯄ ꯑꯅꯤꯗꯣ, ꯑꯗꯨꯗꯨꯅ ꯈꯔ ꯄꯤꯛꯄ ꯃꯔꯣꯟꯅꯦꯕꯀꯣ꯫ ꯑꯗꯨꯁꯨ ꯑꯣꯜꯂꯕꯅꯦ, 10 ꯑꯃꯒ ꯃꯥꯄꯜ ꯑꯃꯒ꯫ ꯁꯤ ꯍꯤꯡꯉꯒ ꯂꯩꯔꯤ, ꯁꯤꯁꯨ ꯃꯥꯄꯜ ꯍꯤꯡꯉꯒ ꯂꯩꯔꯤ꯫ ꯐꯥꯏꯇꯔꯗꯨꯗ ꯐꯥꯏꯇꯔ ꯃꯆꯥ 29 ꯗꯥꯏꯔꯦꯛ ꯑꯩꯒꯤꯗ ꯂꯩꯔꯤ ꯍꯧꯖꯤꯛ꯫ ꯁꯤꯁꯨ ꯅꯧꯅ ꯊꯥꯒꯠꯂꯛꯏꯅꯦ ꯁꯤꯅ ꯑꯃꯨꯛ꯫ ꯁꯤꯁꯨ ꯃꯔꯨꯝ ꯀꯣꯛꯑꯕꯅꯦ, ꯁꯤꯒꯤ ꯑꯉꯥꯡꯕꯤ ꯑꯅꯤꯁꯤꯁꯨ꯫ ꯍꯤꯡꯒꯣꯜꯁꯨ ꯈꯔ ꯑꯗꯨꯝ ꯀꯣꯏꯁꯜꯂꯦ꯫ ꯆꯥꯛꯈꯨꯝꯒꯤ ꯑꯥꯏꯇꯦꯝ ꯉꯥꯛꯇꯅꯦ꯫ ꯁꯤꯗ, ꯁꯤ ꯊꯕꯤꯅꯤ, ꯁꯤꯗ ꯑꯃ ꯂꯩꯁꯤꯅ꯫ ꯃꯅꯥꯗꯤ ꯈꯔ ꯈꯔ ꯂꯣꯏ ꯉꯥꯡꯉꯦ꯫ ꯑꯁꯣꯝ ꯅꯥꯀꯟꯗ ꯁꯥ ꯃꯔꯣꯏ ꯇꯧꯔꯤ꯫ ꯁꯤꯅ ꯌꯥꯏꯉꯪ ꯉꯥꯛꯇꯅꯦ꯫ ꯁꯤ ꯍꯥꯡꯉ ꯂꯩꯁꯦ, ꯃꯈꯥꯗ ꯌꯥꯏꯉꯪ ꯂꯣꯏ ꯇꯥꯔꯒ ꯂꯩꯅꯤꯀꯣ ꯁꯤꯁꯦ꯫ ꯃꯅꯥꯁꯦ ꯂꯣꯏ ꯀꯩꯅꯣ ꯇꯧꯈꯤꯕꯩ, ꯇꯥꯟꯕ ꯌꯥꯔꯕꯅꯤ ꯂꯣꯏꯅ꯫ ꯑꯗꯣ ꯁꯣꯝ ꯅꯥꯀꯟꯗ ꯁꯥ ꯃꯔꯣꯏ ꯃꯄꯥ ꯑꯃ ꯍꯨꯜꯂꯤ, ꯑꯗꯨꯒ ꯐꯗꯤꯒꯣꯝꯁꯨ ꯂꯩꯔꯦ, ꯃꯊꯪ ꯃꯊꯪ ꯃꯌꯥꯝ ꯑꯃ꯫ ꯑꯗꯨꯝ ꯌꯥꯕꯅꯦ꯫ ꯇꯦꯠ, ꯇꯦꯠ, ꯇꯦꯠ꯫ ꯈꯣꯡ ꯆꯣꯠꯂꯒ ꯆꯤꯠ ꯆꯣꯠꯂꯤꯗꯣ, ꯑꯗꯨꯅꯤ ꯇꯧꯗꯣꯏꯁꯦ꯫ ꯁꯨꯃꯥꯏꯅ ꯇꯧꯗꯅ ꯉꯁꯤꯒꯤ ꯅꯣꯡꯃꯒꯤ ꯂꯧꯎ ꯁꯤꯡꯎꯕꯒꯤ ꯃꯇꯥꯡꯒꯤ ꯀꯟꯇꯦꯟ ꯕ꯭ꯂꯣꯛ ꯑꯁꯤ ꯂꯣꯏꯁꯤꯟꯖꯔꯒꯦ꯫ ꯍꯧꯖꯤꯛ ꯑꯩꯈꯣꯏ ꯂꯣꯏ ꯐꯥꯖꯤꯟꯈ꯭ꯔꯦ ꯉꯁꯥꯏꯒꯤ ꯑꯩꯒꯤ ꯃꯌꯥꯝꯗꯣ꯫ ꯁꯤꯅ ꯑꯩꯈꯣꯏ ꯍꯦꯟꯊꯣꯏ ꯂꯩꯔꯦ ꯇꯨ, ꯐꯥꯖꯤꯜꯂꯗꯕꯅꯦ ꯍꯧꯖꯤꯛ ꯂꯣꯏꯅ꯫ ꯑꯗꯨ ꯃꯌꯥꯝ ꯉꯁꯤꯒꯤ ꯑꯣꯏꯅꯗꯤ ꯃꯇꯥꯡꯁꯤꯗ ꯂꯣꯏꯁꯤꯟꯖꯔꯒꯦ꯫ ꯕꯥꯏ ꯕꯥꯏ ꯃꯌꯥꯝ, ꯕꯥꯏ ꯕꯥꯏ꯫ ꯕꯥꯏ ꯕꯥꯏ꯫